ꯁꯤꯗꯩ ꯍꯧꯒꯗꯕ ꯁꯨꯝꯁꯨ ꯃꯇꯝ ꯂꯧ ꯍꯥꯏꯒꯨꯝꯕꯁꯤꯗꯒꯤ꯫ ꯃꯣꯏꯊꯣꯛꯄꯤ ꯂꯥꯜꯂꯦ ꯍꯥꯏꯔꯦ꯫ ꯑꯩꯗꯣ ꯃꯊꯪꯗꯤ ꯃꯣꯏ ꯊꯣꯛꯆꯔꯅꯤ꯫ ꯇꯥꯡ ꯇꯧꯔꯒ ꯃꯤ ꯋꯥ ꯉꯥꯡꯅꯔꯛꯈꯤꯒꯅꯤ ꯑꯩꯈꯣꯏ꯫ ꯈꯣꯟꯊꯤ ꯆꯥꯔꯛꯄ ꯅꯨꯃꯤꯠꯇꯅ ꯑꯃꯨꯛ ꯅꯨꯡꯉꯥꯏꯇꯦ ꯍꯥꯏꯒꯦꯕ꯫ Hello guys, welcome or welcome back to my channel. ꯉꯁꯤꯒꯤ ꯚꯤꯗꯤꯑꯣꯁꯤꯗꯤ ꯀꯩ ꯚꯤꯗꯤꯑꯣꯅꯣ ꯍꯥꯏꯕꯗ, ꯑꯩꯁꯦ ꯃꯦꯀꯞ ꯀ꯭ꯂꯥꯁ ꯖꯣꯏꯟ ꯇꯧꯗꯣꯏꯅꯦꯕꯀꯣ꯫ ꯂꯥꯏꯖꯒꯤ ꯃꯦꯀꯞ ꯀ꯭ꯂꯥꯁ ꯉꯁꯤꯗꯤ ꯍꯧꯗꯣꯏꯅꯦꯕꯀꯣ ꯃꯌꯥꯝ, ꯍꯥꯏꯕꯗꯤ ꯑꯩꯁꯦ ꯃꯦꯀꯞ ꯑꯥꯔꯇꯤꯁ ꯑꯣꯏꯒꯦ ꯍꯥꯏꯅ ꯈꯜꯂꯒ ꯌꯥꯎꯕ ꯅꯠꯇꯦꯕ꯫ ꯑꯩ ꯑꯗꯨꯝ ꯏꯁꯥꯒꯤ ꯃꯆꯨ ꯇꯥꯅ ꯐꯖꯅ ꯄꯥ ꯍꯥꯞꯄ, ꯆꯟꯗꯣꯟ ꯊꯤꯟꯕ, ꯄꯤꯁꯨꯝ ꯌꯦꯛꯄ, ꯑꯃ ꯑꯃ ꯐꯖꯅ ꯍꯩꯅꯕꯒꯤ ꯌꯥꯎꯒꯦ ꯇꯧꯕꯅꯦ꯫ ꯑꯗꯣ ꯀꯣꯟꯅ ꯑꯃꯨꯛ ꯐꯖꯅ ꯍꯩꯕ ꯇꯥꯔꯗꯤ ꯍꯣꯏ, ꯃꯤꯉꯣꯟꯗꯁꯨ ꯀꯦꯔꯛꯀꯦ꯫ ꯑꯗꯣ ꯃꯥꯒꯤ ꯃꯦꯀꯞ ꯀ꯭ꯂꯥꯁꯁꯦ ꯂꯈꯤꯄꯨꯔ ꯈꯨꯅꯧꯗꯅꯦꯕꯀꯣ ꯃꯌꯥꯝ, ꯄꯨꯡ 3ꯗꯩ ꯍꯧꯔꯤꯅꯦꯕ꯫ ꯑꯩꯁꯦ ꯍꯧꯖꯤꯛ ꯂꯣꯏꯁꯟꯕ ꯂꯣꯏꯔꯦ, ꯊꯣꯛꯇ꯭ꯔꯣꯕꯅꯦꯕꯀꯣ꯫ ꯑꯗꯨꯒ ꯂꯥꯏꯟ ꯒꯥꯔꯤꯗ ꯁꯨꯝ ꯆꯠꯇ꯭ꯔꯣꯕꯅꯦꯕ, ꯍꯥꯏꯗꯤ ꯑꯩꯈꯣꯏ ꯁꯤꯗꯒꯤ ꯂꯥꯏꯟ ꯒꯥꯔꯤ ꯑꯗꯨꯝ ꯐꯪꯉꯤꯗꯅꯀꯣ꯫ ꯑꯗꯨꯗꯤ ꯃꯌꯥꯝ, ꯑꯩ ꯍꯧꯖꯤꯛ ꯊꯣꯛꯅꯕ ꯇꯧꯔꯒꯦꯕꯀꯣ꯫ ꯑꯩ ꯍꯧꯖꯤꯛ ꯒꯥꯔꯤ ꯉꯥꯏꯔꯤꯑꯕ꯫ ꯑꯣ, ꯁꯤꯅ ꯑꯩꯒꯤ ꯑꯥꯎꯠꯐꯤꯠꯅꯤ꯫ ꯑꯩ ꯀꯨꯔꯇꯥ ꯑꯣꯏꯅ ꯁꯦꯠꯂꯦꯕꯀꯣ ꯉꯁꯤ, ꯖꯤꯟꯒ꯫ ꯑꯣ, ꯑꯩ ꯏꯁꯄꯦꯛ ꯎꯞꯄꯛꯇꯦ ꯉꯁꯤꯁꯨ꯫ ꯃꯌꯥꯝ, ꯑꯩꯁꯦ ꯒꯥꯔꯤ ꯉꯥꯏꯔꯤꯅꯦꯕꯀꯣ, ꯊꯣꯡꯒꯥꯟꯗ ꯒꯥꯔꯤ ꯑꯃꯐꯥꯎ ꯂꯥꯛꯇꯦ꯫ ꯑꯩꯁꯦ ꯂꯈꯤꯄꯨꯔꯒꯤ ꯒꯥꯔꯤ ꯇꯣꯡꯉꯤꯅꯦꯕꯀꯣ꯫ ꯂꯈꯤꯄꯨꯔꯗꯒꯤ ꯑꯃꯨꯛ ꯈꯨꯂꯣꯛꯄꯨꯔꯒꯤ ꯒꯥꯔꯤ ꯇꯣꯡꯗꯣꯏꯅꯦꯕ꯫ ꯕꯖꯥꯔꯁꯦ ꯔꯤꯗꯥꯛꯁꯟ ꯌꯥꯝ ꯊꯥꯔꯤꯕꯀꯣ ꯍꯧꯖꯤꯛꯁꯦ꯫ ꯔꯤꯗꯥꯛꯁꯟ ꯃꯇꯝ ꯑꯣꯏꯅ ꯇꯧꯔꯤꯅꯦꯕ꯫ ꯃꯌꯥꯝꯁꯨ ꯂꯩꯍꯧꯔꯦ ꯃꯅꯤꯡꯗ꯫ ꯌꯦꯡꯉꯨ꯫ ꯑꯁ, ꯐꯖꯅ ꯆꯣꯡꯉꯦ꯫ ꯑꯩꯁꯦ ꯍꯧꯖꯤꯛ ꯂꯈꯤꯄꯨꯔ ꯌꯧꯔꯦꯕꯀꯣ, ꯈꯨꯂꯣꯛꯇꯣꯟ ꯒꯥꯔꯤ ꯇꯣꯡꯉꯦ꯫ ꯑꯩꯈꯣꯏ ꯆꯦ ꯀꯨꯔꯇꯥ ꯁꯦꯠꯂ ꯂꯩꯅꯦꯕ꯫ ꯀꯥꯏꯅꯣ ꯃꯣꯏ? ꯂꯥꯛꯑꯒꯦ, ꯂꯥꯛꯑꯣ꯫ ꯌꯥ, ꯅꯪ ꯃꯦꯀꯞ ꯇꯧ ꯂꯩꯔꯝꯃꯦ ꯌꯦꯡꯁꯦ꯫ ꯑꯩ ꯃꯦꯀꯞ ꯇꯧꯗꯤꯌꯦ ꯑꯝꯇ꯫ ꯅꯦꯆꯔꯦꯜ ꯁ꯭ꯀꯤꯟꯅꯤꯁꯦ꯫ ꯌꯥꯔꯦ, ꯅꯪ ꯐꯖꯕ ꯂꯣꯏꯔꯦ꯫ ꯌꯧꯔꯦ꯫ ꯑꯩ ꯄꯥꯈꯠꯄꯅ ꯀꯃꯥꯏꯅ ꯇꯧꯗꯣꯏꯅꯣ? ꯍꯩꯗꯣꯔꯤꯕ ꯑꯩꯕꯨ? ꯍꯩꯗꯣꯏꯅꯤ ꯏꯕꯦꯝꯃ꯫ ꯍꯥꯏꯗꯤ ꯁꯤꯁꯦ ꯔꯦꯟ ꯂꯧꯔꯤꯔꯕ, ꯀꯃꯥꯏꯅ ꯇꯧꯔꯤꯅꯣ? ꯅꯠꯇꯦ, ꯑꯩꯈꯣꯏ ꯆꯤꯆꯦ ꯍꯣꯏ ꯌꯨꯝꯅꯦ꯫ ꯌꯥꯝ ꯃꯇꯥ ꯆꯥꯏꯅꯦ ꯅꯪ ꯇꯧꯔꯤꯁꯦ꯫ ꯁꯨꯃꯥꯏꯅ ꯇꯧꯕꯤ ꯑꯃꯁꯨ ꯂꯥꯛꯀꯅꯤ ꯑꯗꯣ꯫ ꯃꯦꯃꯣꯔꯤꯁꯨ ꯑꯣꯏꯍꯧꯅꯦ꯫ ꯁꯨꯝ ꯌꯦꯛꯄꯁꯦ ꯀꯅꯥꯗ ꯍꯥꯟꯅ ꯌꯦꯛꯄꯤꯌꯨ ꯍꯥꯏꯅꯣ? ꯀꯅꯥꯝꯇ ꯌꯦꯛꯑꯒ ꯐꯠꯇꯕꯤ ꯌꯥꯝ ꯃꯥꯟꯕꯅꯦꯕ꯫ ꯁꯨꯝꯁꯦ ꯍꯥꯏꯒꯠꯄꯤ ꯈꯣꯠꯄꯤ ꯌꯥꯝ ꯇꯧꯕꯤꯒꯅꯨ꯫ ꯃꯥ ꯆꯞ ꯆꯥꯅ ꯍꯦꯛꯍꯜꯂꯨꯔꯦ, ꯑꯩꯕꯨ ꯆꯤꯡꯊꯔ꯫ ꯑꯗꯨꯒ ꯁꯨꯃꯥꯏꯅ ꯁꯤꯗꯩ ꯍꯧꯒꯗꯕ ꯁꯨꯝꯁꯦ ꯃꯇꯝ ꯑꯃꯇ ꯁ꯭ꯋꯥꯏꯒꯨꯝꯕꯁꯤꯗꯒꯤ꯫ ꯑꯗꯨꯒ ꯁꯤ ꯈꯛꯇꯅꯦꯕ ꯌꯦꯛꯇꯣꯏꯁꯦ꯫ ꯃꯃꯥꯡꯗ ꯁꯨꯃꯥꯏꯅ ꯁꯨꯝ ꯁꯤꯅ ꯁꯨꯃꯥꯏꯅ꯫ ꯍꯥꯎ꯫ ꯍꯧꯔꯦ, ꯅꯪ ꯀꯥꯏ ꯌꯧꯔꯒꯦ? ꯑꯩꯈꯣꯏ ꯑꯄꯥꯛꯄꯤ ꯕ꯭ꯔꯁ ꯑꯃ ꯑꯗꯨꯝ ꯄꯥꯏꯈꯠꯂꯣ꯫ ꯑꯗꯒꯤ ꯁꯤꯒꯨꯝꯕ ꯕ꯭ꯔꯁꯁꯦ ꯂꯣꯏ ꯑꯩ ꯁꯤ ꯑꯗꯨꯝ ꯃꯃꯤꯡꯗ ꯍꯥꯏꯔꯛꯀꯦꯕ, ꯑꯗꯨ ꯂꯧꯊꯣꯛꯎꯔꯣꯀꯣ꯫ ꯑꯗꯨꯒ ꯍꯦꯟꯗꯣꯛꯈꯤꯕ ꯃꯌꯥꯝꯁꯦ ꯇꯧꯔ ꯊꯤꯕꯅꯦꯕꯀꯣ, ꯍꯥꯠꯇꯣꯛ ꯈꯣꯠꯇꯣꯛꯇꯅ ꯂꯩꯇ꯭ꯔꯗꯤ꯫ ꯑꯗꯨꯅ ꯁꯨꯃꯥꯏꯅ, ꯁꯨꯃꯥꯏꯅ꯫ ꯁꯨꯝꯁꯦ ꯆꯨꯝꯅꯤꯡꯕ ꯇꯥꯔꯗꯤ ꯁꯤꯒꯤ ꯄꯤꯁꯨꯝ ꯑꯆꯧꯕꯒ ꯁꯤꯒꯤ ꯄꯤꯁꯨꯝ ꯑꯆꯧꯕꯒ ꯆꯞ ꯃꯥꯟꯅ ꯇꯥꯕ, ꯁꯥꯡꯕ ꯁꯤ ꯒꯦꯞꯁꯦ ꯂꯩꯍꯟꯒ ꯇꯥꯕ, ꯁꯤ ꯆꯥꯎꯕ ꯃꯥꯟꯍꯟ ꯇꯥꯕ꯫ ꯆꯠꯂꯣ, ꯃꯣꯕꯥꯏꯜ ꯄꯤꯔꯝꯃꯨ꯫ ꯁꯤ ꯑꯃ ꯂꯩꯖꯈ꯭ꯔꯦꯗꯅ, ꯃꯈꯥꯒꯤ ꯄꯤꯁꯨꯝꯁꯦ ꯅꯥꯜꯂꯤꯉꯩ ꯃꯦꯀꯞꯁꯦ ꯅꯥꯟꯕ ꯃꯥꯟꯗꯣꯏꯕ꯫ ꯁꯤ ꯐꯖꯔꯦ꯫ ꯁꯤ ꯂꯩꯖꯔꯦꯀꯣ꯫ ꯑꯗꯒꯤ ꯁꯤꯗꯅ ꯅꯪꯅ ꯀꯔꯤꯒꯨꯝꯕ ꯂꯥꯟꯕ ꯄꯤꯁꯨꯝꯁꯦ ꯁ꯭ꯋꯥꯏꯗ, ꯑꯃꯨꯕꯁꯦ ꯇꯩꯕ ꯃꯇꯝꯗ ꯁ꯭ꯋꯥꯏꯗ ꯈꯤꯇꯪ ꯁꯣꯏꯈ꯭ꯔꯦ ꯍꯥꯏꯔꯦꯗꯅ, ꯌꯦꯟ ꯄꯨꯅꯔꯛꯇ ꯃꯥꯜꯂꯦ꯫ ꯑꯣꯟꯊꯣꯔꯛꯑꯣ ꯌꯦꯡꯒꯦꯅꯦ꯫ ꯆꯣꯡꯊꯣꯛꯑꯒ ꯎꯗ꯭ꯔꯥ ꯄꯤꯁꯨꯝꯁꯦ? ꯑꯗꯨꯅ ꯃꯦꯀꯞ ꯑꯥꯔꯇꯤꯁꯅ ꯀꯦꯕ ꯃꯇꯝꯗ ꯄꯤꯁꯨꯝꯁꯦ ꯆꯣꯡꯊꯣꯛ ꯆꯣꯡꯊꯣꯛ ꯎꯔꯤꯁꯦ ꯁꯨꯃꯥꯏꯅ ꯃꯁꯥ ꯅꯥꯟꯍꯟꯕꯒꯤ꯫ ꯃꯥ ꯁꯣꯝꯗ ꯑꯣꯟꯊꯣꯛꯂꯛꯎꯅꯦ, ꯅꯪ ꯁꯣꯝꯗ ꯌꯦꯡꯉꯣ꯫ ꯈꯔ ꯖꯨꯝꯒ ꯇꯧꯁꯜꯂꯨ꯫ ꯐꯖꯩꯌꯦꯕ ꯃꯥꯏꯁꯦ꯫ ꯄꯤꯁꯨꯝꯁꯦ ꯃꯇꯝ ꯄꯨꯝꯕꯗ ꯁꯨꯃꯥꯏꯅ ꯇꯤꯡꯕꯁꯤꯅ ꯃꯤꯁꯦ ꯅꯧꯊꯣꯛꯄ ꯃꯥꯟꯗꯣꯏꯕ꯫ ꯑꯃꯨꯛ ꯌꯦꯡꯒꯦꯔꯥ? ꯃꯤ ꯑꯃꯗ ꯀꯦꯕꯤꯒꯦ, ꯃꯤ ꯑꯃꯗ ꯌꯦꯡꯒꯦ, ꯑꯃꯃꯨꯛ ꯌꯦꯡꯒꯦꯔꯥ? ꯅꯣꯏ ꯑꯃꯃꯨꯛ ꯌꯦꯡꯉꯣ, ꯄꯤꯁꯨꯝ ꯑꯅꯤꯒꯤ ꯗꯤꯐ꯭ꯔꯦꯟꯁ ꯎꯠꯂꯛꯀꯦ꯫ ꯄꯤꯁꯨꯝ ꯅꯥꯀꯟ ꯑꯃ ꯂꯥꯏꯖꯅ ꯑꯩꯒꯤ ꯌꯦꯛꯄꯤꯔꯦꯕꯀꯣ ꯃꯌꯥꯝ꯫ ꯑꯗꯨꯗ ꯌꯦꯡꯉꯒ ꯑꯩꯅ ꯑꯃꯨꯛ ꯅꯥꯀꯟ ꯑꯃ ꯌꯦꯛꯏꯅꯦꯕ꯫ ꯑꯗꯨ ꯀꯦꯃꯦꯔꯥ ꯊꯝꯐꯝꯁꯦ ꯃꯑꯣꯡ ꯀꯌꯥ ꯆꯥꯗ꯭ꯔꯦꯕꯀꯣ ꯃꯌꯥꯝ꯫ ꯍꯩ ꯏꯕꯦꯝꯃ, ꯃꯇꯣꯟꯗꯨꯗꯤ ꯌꯥꯗ꯭ꯔꯦꯀꯣ꯫ ꯄꯤꯁꯨꯝꯁꯦ ꯐꯖꯅꯤꯡꯉꯦ ꯍꯥꯏꯗꯤ ꯁꯤ ꯃꯇꯣꯟ ꯇꯨꯝꯍꯟꯒꯗꯕ꯫ ꯑꯗꯨ ꯌꯥꯗ꯭ꯔꯦ ꯑꯗꯨꯝ꯫ ꯄꯤꯈ꯭ꯔꯣ, ꯅꯆꯦ ꯍꯥꯏꯖꯅꯤ꯫ ꯆꯞ ꯌꯨꯡꯗ꯭ꯔꯤꯕ꯫ ꯑꯣ꯫ ꯆꯞ ꯌꯨꯡꯕ ꯄꯥꯝꯃꯦ꯫ ꯁꯨꯃꯥꯏꯅ ꯀꯗꯥꯏ ꯆꯠꯈ꯭ꯔꯅꯣ? ꯆꯠꯁꯦ, ꯊꯛꯆꯜꯂꯣꯁꯦ, ꯑꯗꯨꯒ ꯑꯗꯨ ꯀꯣꯟ ꯇꯧ꯫ ꯍꯥꯟꯅ ꯊꯛꯑꯣ, ꯍꯥꯟꯅ ꯊꯛꯑꯣ꯫ ꯄꯤꯔꯣ, ꯄꯤꯔꯣ, ꯑꯩꯒꯤ꯫ ꯍꯦꯗꯣꯅ ꯈꯔ ꯄꯥꯏꯕꯤꯅꯣ, ꯈꯔ ꯅꯝꯕꯤꯌꯨ ꯍꯥꯏꯕ, ꯑꯔꯥꯕꯣꯝ ꯃꯇꯝꯗ꯫ ꯅꯍꯥꯟ ꯅꯝꯕꯤꯗꯗꯤ ꯍꯥꯏꯗꯅ꯫ ꯊꯥꯒꯠꯂꯨ, ꯄꯪꯊꯥ ꯊꯥꯒꯠꯂꯨ꯫ ꯁꯤꯒꯤꯁꯦ ꯂꯥꯏꯖꯅ ꯌꯦꯛꯏꯅꯦꯕ, ꯁꯤꯁꯤꯅ ꯑꯩꯅ ꯃꯇꯧ ꯇꯝꯕꯅꯤ꯫ ꯗꯨꯄ꯭ꯂꯤꯀꯦꯠꯅꯤ꯫ ꯋꯥꯆꯞꯇ ꯃꯦꯁꯦꯖ ꯑꯝꯇ ꯊꯥꯖꯟꯕꯤꯔꯛꯑꯣꯕ, ꯂꯣꯏꯅ꯫ ꯂꯣꯛ ꯌꯥꯝ ꯂꯩꯔꯝꯃꯤꯔꯕ? ꯑꯩꯁꯦ, ꯑꯩ ꯍꯥꯏꯅꯦꯕ, ꯑꯁꯤꯁꯤꯅ ꯑꯣꯔꯤꯖꯤꯅꯦꯜꯅꯤ, ꯁꯤꯁꯤꯅ ꯄꯨꯔꯥ ꯗꯨꯄ꯭ꯂꯤꯀꯦꯠꯅꯤ ꯈꯪꯉꯦ ꯍꯥꯏꯕ ꯑꯩꯗꯣ꯫ ꯑꯩ ꯑꯝꯇ ꯂꯣꯛ ꯑꯩꯅ ꯀꯩꯕ, ꯅꯪ ꯌꯥꯏꯐ ꯀꯩ ꯂꯩꯕ ꯅꯪꯒꯤ ꯆꯦꯅꯦꯜꯗꯣ? ꯌꯥꯏꯐꯕꯤ ꯈꯨꯃꯟꯒꯤ ꯉꯁꯤ ꯌꯨꯇꯨꯕ ꯆꯦꯅꯦꯜꯁꯦ ꯑꯩꯅ ꯃꯨꯟꯊꯣꯛꯄꯤꯔꯦ꯫ ꯍꯥꯏ ꯕꯤꯔ, ꯅꯆꯟꯅꯨꯄꯤ ꯁꯪꯉꯤꯔꯥ? ꯍꯣꯏ, ꯃꯥꯅꯦ꯫ ꯃꯦꯀꯞ ꯇꯧ, ꯃꯥ ꯃꯆꯟꯅꯨꯄꯤꯁꯦ ꯑꯩꯉꯣꯟꯗ ꯃꯦꯀꯞ ꯇꯝꯃꯦꯕꯀꯣ, ꯑꯗꯣ ꯃꯆꯟꯅꯨꯄꯤꯁꯦ ꯁꯪꯕꯤꯕ꯫ ꯑꯩꯒꯤ ꯃꯦꯀꯞ ꯀ꯭ꯂꯥꯁ ꯍꯧꯖꯔꯦ꯫ ꯅꯪ ꯚꯤꯗꯤꯑꯣꯁꯦ ꯀꯩ ꯅꯨꯃꯤꯠ ꯊꯥꯡꯒꯠꯇꯣꯏꯅꯣ? ꯍꯌꯦꯡ ꯆꯠꯈꯤꯕ ꯊꯥꯡꯒꯠꯂꯨꯔꯣ꯫ ꯀꯩꯁꯨ ꯏꯗꯤꯠ, ꯑꯁꯨ ꯌꯥꯝ ꯏꯗꯤꯠ ꯇꯧꯕꯤꯒꯅꯨ꯫ ꯊꯥꯒꯠꯀꯣ ꯑꯩꯒꯤ ꯃꯦꯀꯞꯀꯤꯁꯦ꯫ ꯑꯗꯣ ꯃꯌꯥꯝ, ꯑꯩꯒꯤ ꯃꯦꯀꯞ ꯀꯅꯥ, ꯑꯗꯨ ꯃꯤ ꯑꯃꯕꯨꯗꯤ ꯂꯥꯛꯇ꯭ꯔꯦ, ꯑꯗꯣ ꯀꯅꯥ ꯀꯅꯥꯅꯣ ꯑꯝꯇ ꯌꯦꯡꯍꯜꯂꯛꯀꯦ꯫ ꯍꯥꯏ ꯆꯦ꯫ ꯆꯦ ꯀꯩ ꯃꯤꯡ ꯀꯧꯒꯦ? ꯕꯤꯖꯦꯇꯥ꯫ ꯕꯤꯖꯦꯇꯥ꯫ ꯀꯩ ꯂꯝꯗꯩ? ꯁꯄ꯭ꯔꯧ꯫ ꯁꯄ꯭ꯔꯧ꯫ ꯄꯤꯁꯨꯝꯁꯦ ꯑꯁ ꯂꯥꯛꯄꯒꯗꯤ ꯑꯗꯨꯝ ꯔꯥꯕꯣꯟꯒꯤ ꯃꯆꯟꯅꯨꯄꯤꯗꯤ ꯈꯣꯠꯂꯦꯕ ꯅꯪꯁꯦꯀꯣ꯫ ꯐꯖꯩ ꯏꯕꯦꯝ, ꯄꯛꯆꯩ ꯔꯥꯕꯣꯟ ꯃꯆꯟꯅꯨꯄꯤ ꯑꯣꯏꯁꯨ꯫ ꯀꯦꯅꯔꯤꯁꯤꯗꯤ꯫ ꯂꯥꯏꯖ, ꯅꯪꯒꯤꯁꯦ ꯍꯩꯇꯦ, ꯕꯦꯛ ꯇꯧꯕ ꯀꯗꯥꯏꯗꯅꯣ? ꯕꯦꯛ ꯇꯧꯕꯔꯣ? ꯀꯃꯥꯏꯅ? ꯗꯥꯏꯔꯦꯛ꯫ ꯁꯦ ꯑꯝꯇ ꯌꯦꯡꯉꯣꯁꯦ꯫ ꯅꯣꯏ ꯑꯅꯤ꯫ ꯁꯦ꯫ ꯏꯆꯦ ꯏꯕꯦꯝꯃ꯫ ꯗꯨꯔꯖꯗꯨꯟ ꯃꯅꯥꯎꯅꯨꯄꯤ꯫ ꯄꯤꯁꯨꯝꯗ ꯑꯝꯇ ꯌꯦꯡꯖꯒꯦꯁꯦ꯫ ꯉꯁꯤꯇꯪ ꯂꯥꯛꯄꯅꯤ꯫ ꯍꯣꯏ, ꯌꯥꯏ, ꯎꯁꯤꯠꯇꯦ ꯀꯩꯁꯨ꯫ ꯃꯥꯁꯦ ꯆꯩꯔꯥꯎ ꯆꯤꯡ ꯂꯣꯏꯔꯒ ꯄꯤꯁꯨꯝ ꯀꯣꯛꯆꯒꯦ꯫ ꯑꯗꯨꯏ ꯃꯃꯥꯡꯗ ꯀꯣꯛꯄ ꯌꯥꯔꯣꯏꯌꯦ꯫ ꯍꯥꯏ ꯏꯆꯦ꯫ ꯍꯥꯏ ꯇꯧꯔꯛꯑꯣ꯫ ꯃꯤ ꯑꯃꯗꯤ ꯂꯥꯛꯇ꯭ꯔꯦ ꯉꯁꯤ꯫ ꯑꯩꯈꯣꯏ ꯑꯁꯤ ꯂꯣꯏꯔꯒ ꯑꯩꯈꯣꯏ ꯁꯤꯡꯖꯨꯒꯤ ꯑꯃꯨꯛ ꯃꯨꯛꯕꯥꯡ ꯇꯧꯔꯒ ꯃꯤ ꯋꯥ ꯉꯥꯡꯅꯔꯛꯈꯤꯒꯅꯤ, ꯑꯩꯈꯣꯏ ꯁꯤꯗꯔꯛꯈꯤꯒꯅꯤ꯫ ꯑꯗꯣ ꯑꯗꯨꯝ ꯌꯦꯡꯕꯤꯌꯨ ꯃꯌꯥꯝ꯫ ꯍꯥꯏꯗꯤ ꯑꯩꯈꯣꯏ ꯃꯁꯦꯟ ꯅꯩꯁꯟꯅꯕꯩ ꯃꯍꯨꯠꯇ ꯑꯇꯣꯞꯄꯁꯤꯡ ꯍꯥꯞꯆꯤꯜꯂꯒ ꯃꯣꯏꯁꯨ ꯌꯥꯎꯅ ꯑꯩꯈꯣꯏꯒꯤꯗꯣ ꯈꯪꯍꯜꯂꯒꯅꯦ꯫ ꯂꯥꯏꯖꯅ ꯆꯥꯕꯗ ꯃꯤꯃꯣꯏ ꯊꯣꯛꯄ꯫ ꯑꯗꯨꯒꯤ ꯁꯦꯡꯗꯣꯛꯍꯟꯈ꯭ꯔꯤꯅꯤꯅꯦ꯫ ꯑꯩꯈꯣꯏꯒꯤ ꯃꯩꯇꯩ ꯑꯩꯈꯣꯏꯒꯤ ꯆꯠꯅꯕꯤꯗ ꯃꯣꯏ ꯊꯣꯛꯄ ꯍꯥꯏꯕꯁꯦ ꯌꯥꯝꯅ ꯂꯣꯠꯅ ꯆꯤꯛꯅ ꯊꯣꯛꯅꯕꯅꯤ ꯍꯥꯏꯔ ꯁꯦꯡꯗꯣꯛꯍꯟꯈ꯭ꯔꯤꯅꯤ꯫ ꯀꯅꯥ ꯀꯗꯥꯏꯗ ꯁꯦꯡꯗꯣꯛꯏꯅꯣ? ꯀꯣꯜ ꯇꯧꯔꯦꯀꯣ꯫ ꯑꯗꯣ ꯅꯪ ꯀꯔꯤ ꯍꯥꯏꯅꯣꯕ? ꯅꯪ ꯑꯗꯣ ꯅꯪ ꯃꯣꯏ ꯊꯣꯛꯄꯩ ꯂꯥꯜꯂꯦ ꯍꯥꯏꯔꯤꯔꯣ? ꯑꯣ, ꯑꯩꯗꯣ ꯃꯊꯪꯗꯩ ꯃꯣꯏ ꯊꯣꯛꯆꯔꯔꯣꯏ꯫ ꯃꯣꯏ ꯊꯣꯛꯄ ꯊꯤꯡꯖꯤꯜꯂꯗꯤ ꯅꯪ ꯏꯒ ꯂꯩꯌꯦ꯫ ꯌꯨꯇꯨꯕꯇ ꯃꯣꯏ ꯊꯣꯛꯄ ꯌꯥꯔꯣꯏꯌꯦ꯫ ꯂꯥꯛꯄꯁꯨ ꯂꯥꯛꯇꯦ꯫ ꯀꯩꯅꯣ, ꯐꯣꯂꯣ ꯇꯧꯔꯒꯅꯦ ꯂꯥꯛꯇ꯭ꯔꯤꯁꯦ꯫ ꯑꯩꯅ ꯑꯍꯥꯟꯕꯗ ꯌꯦꯛꯈꯤꯕ ꯄꯤꯁꯨꯝꯗꯣ ꯁꯣꯏꯗꯅ ꯐꯖꯃꯟꯗ꯭ꯔꯦꯕꯀꯣ ꯃꯌꯥꯝ, ꯑꯗꯨꯅ ꯑꯅꯤꯔꯛ ꯍꯟꯅ ꯌꯦꯛꯏꯅꯦ꯫ ꯑꯩꯒꯤ ꯃꯥꯏꯁꯦ ꯑꯥꯏꯁꯦꯗꯣ ꯄꯦꯂꯦꯠ ꯃꯅꯤꯡꯗ ꯑꯗꯨꯝ ꯂꯣꯠꯅ ꯂꯩꯔꯦ ꯍꯥꯏꯅ ꯋꯥꯔꯧꯕꯤꯅꯣꯕꯀꯣ ꯃꯌꯥꯝ, ꯍꯥꯏꯕꯗꯤ ꯑꯩꯒꯤ ꯃꯥꯏꯁꯦ ꯌꯥꯝ ꯎꯠꯅꯤꯡꯕꯒꯤ ꯅꯠꯇꯦꯕ꯫ ꯁꯨꯃꯥꯏꯅ ꯐꯝꯅ ꯂꯩꯕ ꯚꯤꯗꯤꯑꯣꯗ ꯃꯥꯏꯁꯦ ꯎꯠꯇ꯭ꯔꯒꯗꯤ ꯍꯥꯏꯗꯤ ꯌꯦꯡꯅꯤꯡꯗꯦꯗꯅꯀꯣ ꯃꯤꯁꯨ꯫ ꯑꯗꯣ ꯃꯌꯥꯝ, ꯑꯩꯅ ꯐꯣꯟꯗꯣ ꯊꯝꯕ ꯍꯩꯇꯕꯒꯤ ꯁꯨꯃꯥꯏꯅ ꯂꯣꯠꯅ ꯂꯩꯈ꯭ꯔꯤꯅꯦꯕꯀꯣ ꯃꯌꯥꯝ꯫ ꯏꯕꯦꯝꯃ, ꯐꯩ ꯏꯕꯦꯝꯃ, ꯎꯁꯤꯠꯇꯕꯤ ꯑꯃꯗꯤ ꯑꯣꯏꯀꯣ꯫ ꯀꯦꯁꯀ ꯌꯥꯎꯔꯛꯀꯦ꯫ ꯑꯣ, ꯅꯪ ꯁꯥꯡꯗꯣꯛ ꯁꯥꯡꯅ ꯈꯣꯏꯔꯝ ꯌꯥꯔꯣꯏ꯫ ꯑꯗꯨꯝ ꯈꯣꯏꯔꯝꯃꯣ, ꯀꯩꯁꯨ ꯀꯥꯏꯗꯦ꯫ ꯐꯣꯟꯗꯣ ꯑꯗꯨꯝ ꯊꯝꯃꯦꯗꯅ, ꯁꯣꯗꯣ ꯆꯠꯈꯤꯕꯒꯤ ꯁꯣꯗꯣ, ꯑꯗꯨꯒ ꯁꯨꯃꯥꯏꯅ ꯇꯧꯔ ꯈꯣꯏꯔꯝꯗꯣꯏꯕ꯫ ꯑꯗꯨꯁꯨ ꯚꯤꯗꯤꯑꯣ ꯂꯧꯀꯣ꯫ ꯑꯣ, ꯂꯧꯒꯦ꯫ ꯒꯨꯒꯜ ꯄꯦꯒꯤ ꯄꯩꯁꯥ ꯀꯥꯞꯈꯤꯕꯗꯣ ꯁꯣ ꯇꯧꯔꯒ ꯁꯨꯃꯥꯏꯅ ꯊꯝꯃꯒ ꯈꯣꯏꯔꯝꯗꯣꯏꯕ꯫ ꯈꯪꯕ꯭ꯔꯥ? ꯍꯩꯖꯔꯣ ꯏꯕꯦꯝꯃ, ꯍꯩꯖꯔꯣ꯫ ꯑꯣꯖꯥꯅ, ꯑꯣꯖꯥꯇ ꯑꯣꯖꯥꯅꯤꯌꯦ꯫ ꯅꯠꯇ꯭ꯔꯗꯤ ꯈꯔ ꯀꯩꯅꯣꯅꯦ ꯇꯥꯛꯏꯁꯦ ꯀꯔꯤꯅꯣ? ꯑꯩꯁꯦ ꯀꯩꯅꯣ? ꯅꯥꯗꯤ ꯎꯗꯦ ꯃꯥ꯫ ꯍꯩꯖꯔꯣ, ꯎꯔꯤꯡ ꯐꯔꯣ ꯏꯕꯦꯝꯃ꯫ ꯎꯔꯤꯡ ꯐꯔꯣ ꯏꯕꯦꯝꯃ ꯀꯥꯏꯅ꯫ ꯀꯅꯥꯅꯣ ꯏꯕꯦꯝꯃ? ꯍꯩꯖꯔꯣ ꯏꯕꯦꯝꯃ꯫ ꯑꯗꯨ ꯍꯥꯞꯆꯜꯂꯤꯗꯣ꯫ ꯅꯪ ꯒꯨꯒꯜ ꯄꯦꯗ ꯂꯥꯁꯇ ꯇꯧꯗꯣꯏꯔꯕ? ꯒꯨꯒꯜ ꯄꯦꯗꯁꯨ ꯈꯣꯏꯔꯝꯃꯨꯀꯣ꯫ ꯑꯣ, ꯏꯁꯀꯦꯟ꯫ ꯚꯥꯏ, ꯐꯣꯟ ꯊꯝꯃꯣ, ꯈꯣꯏꯔꯝꯃꯨ ꯀꯟꯅ꯫ ꯄꯩꯁꯥꯗꯣ ꯀꯦꯁ ꯇꯧꯅꯗ꯭ꯔꯦ, ꯐꯣꯟ ꯂꯧ ꯈꯣꯏꯔꯝꯗꯣꯏꯕ꯫ ꯆꯪꯈ꯭ꯔꯒ ꯈꯣꯏꯔꯝꯃꯨ, ꯆꯪꯗ꯭ꯔꯤꯉꯩ ꯈꯣꯏꯔꯝꯈꯤꯅꯨ꯫ ꯐꯖꯅ ꯅꯝꯃꯣ꯫ ꯅꯝꯃꯤ, ꯅꯝꯃꯤ꯫ ꯄꯩꯁꯥꯗꯣ ꯆꯪꯉ ꯃꯇꯨꯡꯗ ꯈꯣꯏꯔꯝꯒꯗꯕ꯫ ꯀ꯭ꯔꯣꯡ ꯂꯥꯎꯔꯒ꯫ ꯃꯤꯅꯤꯠ ꯇꯥꯟꯅꯁꯤ ꯍꯥꯏꯕꯅꯦ, ꯉꯥꯛꯇꯪ ꯐꯝꯃꯤꯁꯦ꯫ ꯅꯦꯠ ꯐꯪꯈꯤꯗ꯭ꯔꯦ, ꯃꯤ ꯂꯥꯡꯒꯅꯨ꯫ ꯅꯌꯥꯝꯕ ꯂꯩ ꯅꯠꯇ꯭ꯔꯣ ꯁꯤꯗ? ꯁꯤꯡꯖꯨ ꯆꯥꯅꯔ ꯆꯠꯁꯦ꯫ ꯆꯥꯔꯔꯣꯏ꯫ ꯅꯣꯡꯃ ꯆꯥꯔꯣ꯫ ꯍꯌꯦꯡ ꯀ꯭ꯂꯥꯁ ꯂꯩꯇ꯭ꯔꯣ? ꯂꯥꯛꯇꯧ ꯂꯩ ꯅꯠꯇ꯭ꯔꯣ ꯅꯣꯏ ꯂꯣꯏꯅ? ꯉꯟꯅ ꯂꯥꯛꯑꯣ ꯍꯌꯦꯡ꯫ ꯃꯄꯥꯟꯗ ꯍꯥꯏꯔꯛꯀꯦ ꯊꯣꯛꯎ꯫ ꯇꯔꯨꯕꯤ, ꯅꯪꯅ ꯀꯩꯅꯣꯅꯦ, ꯏꯃꯣꯏꯅꯨꯗꯧꯅ ꯂꯦꯞ ꯂꯩꯔꯝꯃꯤꯅꯦ ꯚꯤꯗꯤꯑꯣ ꯊꯥꯡꯒꯠꯂꯨꯕꯗꯣ꯫ ꯑꯦ, ꯉꯥꯏꯈꯣ, ꯑꯩꯒꯤ ꯚꯤꯗꯤꯑꯣ ꯂꯧꯒꯦ꯫ ꯈꯔ ꯅꯛꯁꯜꯂꯣ, ꯖꯨꯝꯒ ꯇꯧꯊꯣꯛꯑꯣ꯫ ꯍꯩꯖꯔꯣ ꯏꯕꯦꯝꯃ, ꯕꯥꯇ꯭ꯔꯤ ꯄꯥꯟꯕ ꯑꯣꯏꯖꯔꯣ꯫ ꯑꯩꯈꯣꯏ ꯊꯣꯛꯂꯛꯑꯦꯕ, ꯂꯥꯏꯖ ꯂꯩꯍꯧꯔꯦ, ꯊꯤꯟꯗꯣꯔꯛꯇ꯭ꯔꯦ꯫ ꯑꯩꯈꯣꯏ ꯊꯣꯛꯂꯛꯑꯦ꯫ ꯁꯟꯗꯥ ꯇꯥꯔꯦꯕꯀꯣ꯫ ꯃꯥꯏꯁꯤꯗꯤ ꯌꯥꯗ꯭ꯔꯦ꯫ ꯑꯩ ꯍꯜꯂꯦꯕꯀꯣ ꯍꯧꯖꯤꯛ꯫ ꯇꯥꯗꯣꯔꯦꯕ꯫ ꯍꯧꯖꯤꯛ ꯍꯥꯏꯗꯔꯤꯑꯕꯀꯣ ꯑꯩꯁꯦ꯫ ꯑꯣꯇꯣ ꯄꯥꯔꯀꯤꯡ ꯌꯧꯔꯦꯕꯀꯣ꯫ ꯉꯁꯤꯗꯤ ꯄꯤꯁꯨꯝ ꯌꯦꯛꯄꯇꯅꯦꯕꯀꯣ ꯇꯥꯛꯄꯤꯔꯤꯁꯦ꯫ ꯑꯗꯣ ꯄꯤꯁꯨꯝ ꯌꯦꯛꯄꯁꯦ ꯑꯩ ꯅꯍꯥꯟꯉꯩ ꯐꯖꯅ ꯍꯩꯇꯦꯕꯀꯣ꯫ ꯑꯗꯣ ꯉꯁꯤꯗꯣ ꯈꯤꯇꯪ ꯈꯪꯕ ꯑꯗꯨꯃꯥꯏꯅ ꯇꯧꯋꯦ꯫ ꯍꯥꯏꯗꯤ ꯄꯨꯔꯥꯗꯤ ꯃꯥꯅ ꯇꯥꯛꯄꯗꯗꯤ ꯄꯨꯔꯥ ꯒ꯭ꯌꯥꯟꯕꯨꯗꯤ ꯇꯥꯔꯒꯅꯦ, ꯍꯥꯏꯗꯤ ꯄꯨꯔꯥ ꯑꯩꯉꯣꯟꯗ ꯇꯩꯕꯗꯅꯤ ꯈꯤꯇꯪ ꯍꯩꯕ ꯋꯥꯠꯇꯕ꯫ ꯑꯗꯣ ꯍꯌꯦꯡ ꯇꯦꯔꯦ ꯇꯦꯔꯦ ꯍꯩꯕ ꯍꯥꯏꯗꯨꯅꯤ꯫ ꯑꯩꯅ ꯑꯍꯥꯟꯕ ꯆꯠꯄ ꯃꯇꯝꯗ ꯑꯩꯁꯦ ꯌꯥꯝ ꯀꯤꯖꯩ, ꯍꯥꯏꯗꯤ ꯍꯩꯒꯗ꯭ꯔꯥ, ꯍꯩꯒꯗ꯭ꯔꯥ, ꯍꯩꯔꯣꯏꯗ꯭ꯔꯥ ꯍꯥꯏꯅ꯫ ꯑꯗꯣ ꯆꯠꯂꯨꯔꯕꯅꯤꯅꯅꯦ, ꯍꯥꯏꯗꯤ ꯈꯤꯇꯪꯗꯤ ꯐꯔꯦꯕ, ꯅꯔꯚꯁ ꯑꯣꯏꯕꯗꯣꯀꯣ꯫ ꯍꯧꯖꯤꯛ ꯌꯨꯝ ꯍꯜꯂꯦ꯫ ꯃꯌꯥꯝ, ꯑꯩ ꯍꯧꯖꯤꯛ ꯌꯨꯝ ꯆꯪꯉꯛꯏꯌꯦꯕꯀꯣ꯫ ꯑꯉꯥꯡꯁꯤꯡ ꯁꯥꯟꯅꯔꯤ꯫ ꯀꯔꯤ ꯂꯥꯟꯇꯁꯤꯕꯣ? ꯑꯩ ꯌꯨꯝ ꯌꯧꯔꯦꯕꯀꯣ꯫ ꯑꯍꯥꯟꯕꯗꯗꯤ ꯑꯩ ꯀꯤꯔꯝꯃꯦꯕꯀꯣ꯫ ꯑꯗꯨꯝ ꯍꯥꯏꯗꯤ ꯂꯩꯗꯅꯀꯣ, ꯑꯍꯥꯟꯕ ꯆꯠꯄꯁꯦ ꯀꯤꯒꯟꯕꯅꯤꯅꯦ꯫ ꯑꯗꯣ ꯑꯥꯗ ꯆꯠꯂꯨꯔꯒ ꯌꯥꯝ ꯅꯨꯡꯉꯥꯏꯌꯦꯕꯀꯣ ꯀ꯭ꯂꯥꯁ ꯇꯧꯕꯁꯦ꯫ ꯑꯗꯨꯒ ꯃꯤ ꯃꯌꯥꯝ ꯂꯩꯔꯝꯃꯦ, ꯃꯣꯏ ꯃꯌꯥꯁꯨ ꯂꯩꯔꯝꯃꯦ, ꯃꯣꯏ ꯃꯨꯛꯕꯥꯡ ꯇꯧꯕꯒꯤꯅꯦꯀꯣ꯫ ꯑꯗꯣ ꯃꯌꯥꯝ, ꯉꯁꯤꯗꯤ ꯂꯥꯏꯖꯒꯤ ꯃꯦꯀꯞ ꯀ꯭ꯂꯥꯁꯇ ꯄꯤꯁꯨꯝ ꯌꯦꯛꯄꯅ ꯍꯥꯟꯅ ꯇꯥꯛꯄꯤꯌꯦꯕꯀꯣ꯫ ꯄꯤꯁꯨꯝ ꯌꯦꯛꯄ ꯇꯥꯛꯄ ꯂꯣꯏꯔꯒꯅꯦꯕ ꯀꯣꯟꯅ ꯃꯊꯪ ꯃꯊꯪ ꯇꯥꯛꯂꯛꯇꯣꯏꯁꯦ꯫ ꯑꯗꯣ ꯂꯥꯏꯖꯅ ꯄꯤꯁꯨꯝ ꯀꯃꯥꯏꯅ ꯌꯦꯛꯀꯅꯤ, ꯀꯃꯥꯏꯅ ꯇꯧꯅꯤ ꯍꯥꯏꯕꯗꯨꯗꯒꯤ ꯑꯩꯁꯦ ꯐꯖꯅꯕꯨꯗꯤ ꯒ꯭ꯌꯥꯟ ꯇꯥꯔꯦ, ꯑꯗꯣ ꯍꯩꯕ ꯍꯩꯇꯕ ꯍꯥꯏꯕꯗꯤ ꯀꯣꯟꯅꯒꯤ ꯋꯥꯔꯤꯅꯦꯕꯀꯣ꯫ ꯑꯗꯣ ꯂꯥꯏꯖꯒꯤ ꯃꯦꯀꯞ ꯀ꯭ꯂꯥꯁꯁꯦ ꯍꯥꯏꯗꯤ ꯈꯦꯆꯣꯔꯁꯨ ꯇꯧꯏ, ꯐꯥꯒꯤꯁꯨ ꯇꯧꯏ, ꯌꯥꯝ ꯅꯨꯡꯉꯥꯏ꯫ ꯉꯁꯤꯗꯤ ꯈꯣꯟꯊꯤ ꯆꯥꯗꯕꯤ ꯂꯣꯏꯁꯤꯟꯈ꯭ꯔꯦꯕꯀꯣ꯫ ꯀꯣꯟꯅ ꯈꯣꯟꯊꯤ ꯆꯥꯔꯛꯄ ꯅꯨꯃꯤꯠꯇꯅ ꯑꯃꯨꯛ ꯅꯨꯡꯉꯥꯏꯇꯦ ꯍꯥꯏꯒꯦꯕ꯫ ꯑꯗꯣ ꯃꯌꯥꯝ, ꯉꯁꯤꯗꯤ ꯌꯥꯝ ꯅꯨꯡꯉꯥꯏꯌꯦ꯫ ꯐꯥꯒꯤ ꯇꯧꯕꯅꯤꯗ, ꯈꯣꯟꯊꯤ ꯆꯥꯔꯁꯨ ꯑꯩꯈꯣꯏꯒꯤ ꯐꯅꯕꯅꯤꯅ ꯑꯗꯨꯝ ꯅꯨꯡꯉꯥꯏ ꯍꯥꯏꯇꯥꯕꯅꯦꯕꯀꯣ꯫ ꯑꯗꯨꯗꯤ ꯃꯌꯥꯝ, ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯦꯌꯔ, ꯁꯕꯁꯀ꯭ꯔꯥꯏꯕ ꯇꯧꯕ ꯀꯥꯎꯕꯤꯔꯝꯒꯅꯣ꯫ ꯑꯗꯣ ꯃꯌꯥꯝꯁꯨ ꯅꯥꯗ ꯌꯦꯛꯇꯅ ꯃꯄꯨꯅ ꯆꯥꯟꯕꯤꯗꯨꯅ ꯂꯩꯕ ꯑꯣꯏꯌꯣꯕꯀꯣ꯫ ꯉꯁꯤꯒꯤꯗꯤ ꯕꯥꯏ ꯕꯥꯏ꯫